ꯑꯍꯥꯟꯕꯗ ꯌꯥꯝꯅ ꯃꯔꯨꯑꯣꯏꯕ ꯑꯞꯗꯦꯠ ꯈꯔ ꯊꯝꯖꯒꯦ꯫ ꯀꯨꯀꯤ-ꯖꯣ MLAꯁꯤꯡꯅ ꯃꯅꯤꯄꯨꯔꯤ ꯂꯩꯉꯥꯛ ꯁꯦꯝꯕ ꯌꯥꯎꯔꯕꯗꯤ ꯃꯤꯌꯥꯝꯒꯤ ꯃꯥꯌꯣꯛꯇ ꯂꯦꯞꯄꯅꯤ, ITLF꯫ ꯊꯥ ꯑꯁꯤꯒꯤ 13ꯗ ꯁꯁꯄꯦꯟꯁꯟ ꯑꯣꯐ ꯑꯣꯄꯔꯦꯁꯟ ꯁꯨꯒꯤ ꯃꯅꯨꯡ ꯆꯟꯅ ꯂꯩꯔꯤꯕ ꯀꯨꯀꯤ ꯑꯥꯔꯝ ꯒ꯭ꯔꯨꯞꯁꯤꯡꯒꯤ ꯂꯨꯆꯤꯡꯕꯁꯤꯡꯒ ꯁꯦꯟꯇꯔꯒ ꯋꯥꯔꯤ ꯁꯥꯅꯅꯕ ꯊꯧꯔꯥꯡ ꯇꯧꯔꯤ꯫ ꯑꯁꯤ ꯐꯥꯎꯕꯒꯤ ꯃꯅꯨꯡꯗ ꯀꯨꯀꯤ-ꯖꯣ MLAꯁꯤꯡꯅ ꯃꯅꯤꯄꯨꯔꯗ ꯑꯅꯧꯕ ꯄꯣꯄꯨꯂꯔ ꯒꯣꯚꯔꯟꯃꯦꯟ ꯁꯦꯝꯕꯒꯤ ꯃꯇꯥꯡꯗ ꯃꯁꯥꯒꯤ ꯑꯣꯏꯕ ꯋꯥꯔꯦꯞ ꯑꯃꯠꯇ ꯂꯧꯕ ꯌꯥꯔꯣꯏ ꯍꯥꯏꯅ ꯐꯣꯔꯝ ꯑꯁꯤꯅ ꯋꯥꯔꯅꯤꯡ ꯇꯧꯔꯛꯂꯤ꯫ ꯃꯅꯤꯄꯨꯔꯒꯤ ꯑꯣꯏꯅ ꯄꯣꯂꯤꯇꯤꯀꯦꯜꯒꯤ ꯆꯔꯥꯡꯅꯕ ꯂꯩꯔꯤꯉꯩ ꯆꯩꯔꯛꯁꯤꯗ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯀꯨꯀꯤ-ꯖꯣ MLAꯁꯤꯡꯅ ꯃꯈꯣꯏꯒꯤ ꯄꯣꯂꯤꯇꯤꯀꯦꯜ ꯗꯤꯁꯤꯖꯟ ꯑꯃ ꯂꯧꯗꯨꯅ ꯃꯅꯤꯄꯨꯔꯗ ꯄꯣꯄꯨꯂꯔ ꯒꯣꯚꯔꯟꯃꯦꯟ ꯁꯦꯝꯕꯗ ꯁꯔꯨꯛ ꯌꯥꯔꯕꯗꯤ MLAꯁꯤꯡ ꯑꯁꯤꯕꯨ ꯃꯤꯌꯥꯝꯒꯤ ꯑꯄꯥꯝꯕꯒꯤ ꯃꯥꯌꯣꯛꯇ ꯆꯠꯄ MLAꯁꯤꯡꯅꯤ ꯍꯥꯏꯅ ꯂꯧꯕꯒ ꯂꯣꯏꯅꯅ ꯃꯤꯌꯥꯝꯒꯤ ꯑꯄꯥꯝꯕꯒꯤ ꯃꯥꯌꯣꯛꯇ ꯆꯠꯂꯕꯗꯤ ꯃꯗꯨꯒꯤ ꯑꯐ ꯐꯠꯇ ꯃꯁꯥ ꯃꯁꯥꯅ ꯄꯨꯖꯒꯗꯕꯅꯤ ꯍꯥꯏꯅ ꯋꯥꯔꯅꯤꯡ ꯇꯧꯔꯛꯂꯤ꯫ ꯐꯣꯔꯝ ꯑꯁꯤꯒꯤ ꯆꯦꯌꯔꯃꯦꯟ ꯂꯦꯠꯄꯨ ꯍꯥꯎꯀꯤꯞ ꯑꯃꯁꯨꯡ ꯖꯦꯅꯔꯦꯜ ꯁꯦꯀ꯭ꯔꯦꯇꯔꯤ ꯗꯣꯛꯇꯔ ꯊꯥꯡꯁꯨꯂꯤꯌꯟ ꯁꯤꯅꯥꯇꯦꯅ ꯁꯍꯤ ꯇꯧꯗꯨꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯐꯣꯔꯝ ꯑꯁꯤꯒꯤ ꯉꯔꯥꯡ ꯄꯥꯡꯊꯣꯛꯈꯤꯕ ꯃꯤꯇꯤꯡ ꯑꯃꯗ ꯀꯨꯀꯤ-ꯖꯣ ꯒꯣꯚꯔꯅꯤꯡ ꯀꯥꯎꯟꯁꯤꯜꯒꯤ ꯃꯅꯤꯄꯨꯔꯗ ꯑꯅꯧꯕ ꯄꯣꯄꯨꯂꯔ ꯒꯣꯚꯔꯟꯃꯦꯟ ꯑꯃ ꯁꯦꯝꯕꯗ ꯀꯨꯀꯤ ꯃꯤꯌꯥꯝꯅ ꯁꯔꯨꯛ ꯌꯥꯔꯣꯏ ꯍꯥꯏꯕꯗ ꯁꯧꯒꯠꯄꯒ ꯂꯣꯏꯅꯅ ꯍꯧꯖꯤꯛ ꯀꯨꯀꯤ-ꯖꯣ ꯀꯝꯃꯨꯅꯤꯇꯤꯒꯤ ꯑꯣꯏꯅ ꯂꯩꯔꯤꯕ MLAꯁꯤꯡꯅ ꯀꯔꯤꯒꯨꯝꯕ ꯃꯅꯤꯄꯨꯔꯒꯤ ꯑꯅꯧꯕ ꯄꯣꯄꯨꯂꯔ ꯒꯣꯚꯔꯟꯃꯦꯟ ꯑꯃ ꯁꯦꯝꯕꯗ ꯁꯔꯨꯛ ꯌꯥꯔꯕꯗꯤ MLAꯁꯤꯡ ꯑꯁꯤꯕꯨ ꯃꯤꯌꯥꯝꯒꯤ ꯏꯍꯨꯜ ꯈꯪꯗꯕ MLAꯁꯤꯡꯅꯤ ꯍꯥꯏꯅ ꯂꯧꯒꯅꯤ ꯍꯥꯏꯔꯤ꯫ ITLFꯅ ꯀꯨꯀꯤ-ꯖꯣ MLAꯁꯤꯡꯗ ꯊꯝꯂꯛꯂꯤꯕ ꯋꯥꯔꯅꯤꯡ ꯑꯁꯤ ꯃꯃꯥꯡ ꯆꯍꯤꯒꯤ ꯗꯤꯁꯦꯝꯕꯔ ꯊꯥꯗ ꯀꯨꯀꯤ-ꯖꯣ ꯂꯦꯖꯤꯁꯂꯦꯆꯔ ꯈꯔꯅ ꯗꯤꯜꯂꯤꯗ ꯄꯥꯡꯊꯣꯛꯄ ꯃꯅꯤꯄꯨꯔꯒꯤ MLAꯁꯤꯡꯒꯤ ꯃꯤꯐꯝꯗ ꯁꯔꯨꯛ ꯌꯥꯗꯨꯅ ꯃꯅꯤꯄꯨꯔꯗ ꯑꯅꯧꯕ ꯄꯣꯄꯨꯂꯔ ꯒꯣꯚꯔꯟꯃꯦꯟ ꯑꯃ ꯁꯦꯝꯕꯒꯤ ꯃꯇꯥꯡꯗ ꯄꯣꯖꯤꯇꯤꯚ ꯁꯤꯒꯅꯦꯜ ꯄꯤꯔꯝꯕꯒꯨꯝ ꯎꯔꯤꯕ ꯑꯁꯤꯗ ꯀꯨꯀꯤ-ꯖꯣꯒꯤ ꯃꯤꯌꯥꯝꯅ ꯍꯛꯆꯤꯟꯅ ꯂꯧꯕꯒ ꯂꯣꯏꯅꯅ ꯀꯨꯀꯤ-ꯖꯣ MLAꯁꯤꯡ ꯑꯗꯨꯅ ꯁ꯭ꯇꯦꯠ ꯑꯁꯤꯗ ꯍꯜꯂꯛꯅꯕ ꯃꯇꯨꯡꯗ ꯇꯣꯉꯥꯟ ꯇꯣꯉꯥꯟꯕ ꯀꯨꯀꯤ-ꯖꯣꯒꯤ CSO ꯑꯃꯗꯤ ꯂꯤꯗꯔꯁꯤꯡꯅ ꯃꯈꯣꯏꯒꯤ ꯃꯊꯛꯇ ꯑꯀꯟꯕ ꯋꯥꯔꯅꯤꯡꯁꯤꯡ ꯄꯤꯗꯨꯅ ꯂꯥꯛꯄꯅꯤ꯫ ꯍꯧꯖꯤꯛꯁꯨ ꯀꯨꯀꯤ-ꯖꯣ MLAꯁꯤꯡꯒꯤ ꯃꯊꯛꯇ ꯇꯣꯉꯥꯟ ꯇꯣꯉꯥꯟꯕ ꯂꯦꯚꯦꯜꯒꯤ ꯑꯣꯔꯒꯅꯥꯏꯖꯦꯁꯟꯁꯤꯡꯅ ꯀꯨꯞꯅ ꯌꯦꯡꯁꯤꯟꯗꯨꯅ ꯂꯩꯔꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯊꯥ ꯑꯁꯤꯒꯤ 13ꯗ ꯁꯁꯄꯦꯟꯁꯟ ꯑꯣꯐ ꯑꯣꯄꯔꯦꯁꯟ ꯁꯨꯒꯤ ꯃꯅꯨꯡ ꯆꯟꯅ ꯂꯩꯔꯤꯕ ꯀꯨꯀꯤ ꯑꯥꯔꯝ ꯒ꯭ꯔꯨꯞꯁꯤꯡꯒꯤ ꯂꯨꯆꯤꯡꯕꯁꯤꯡꯒ ꯁꯦꯟꯇꯔꯒ ꯋꯥꯔꯤ ꯁꯥꯅꯅꯕ ꯊꯧꯔꯥꯡ ꯇꯧꯔꯤ꯫ ꯃꯤꯐꯝ ꯑꯗꯨꯗ ꯀꯨꯀꯤ-ꯖꯣꯒꯤ MLAꯁꯤꯡ, ꯀꯨꯀꯤ-ꯖꯣ ꯀꯥꯎꯟꯁꯤꯜ ꯑꯃꯗꯤ ꯃꯥꯡꯖꯤꯟ ꯊꯥꯕ CSOꯁꯤꯡ ꯃꯤꯇꯤꯡ ꯑꯗꯨꯗ ꯁꯔꯨꯛ ꯌꯥꯗꯨꯅ ꯀꯨꯀꯤ-ꯖꯣ ꯃꯤꯌꯥꯝꯅ ꯄꯥꯝꯂꯤꯕ ꯆꯞ ꯆꯥꯕ ꯋꯥꯔꯦꯞ ꯑꯃꯁꯨꯡ ꯀꯨꯀꯤ-ꯖꯣ MLAꯁꯤꯡꯅ ꯂꯧꯒꯗꯧꯔꯤꯕ ꯄꯣꯂꯤꯇꯤꯀꯦꯜꯒꯤ ꯄꯣꯖꯤꯁꯟꯁꯤꯡ ꯆꯞ ꯆꯥꯕ ꯈꯪꯕ ꯉꯝꯂꯒꯅꯤ꯫ ꯉꯁꯤ ꯐꯥꯎꯕꯒꯤ ꯃꯅꯨꯡꯗ ꯀꯨꯀꯤ-ꯖꯣ MLAꯁꯤꯡꯅ ꯃꯅꯤꯄꯨꯔꯗ ꯑꯅꯧꯕ ꯄꯣꯄꯨꯂꯔ ꯒꯣꯚꯔꯟꯃꯦꯟ ꯁꯦꯝꯕꯒꯤ ꯃꯇꯥꯡꯗ ꯃꯁꯥꯒꯤ ꯑꯣꯏꯕ ꯋꯥꯔꯦꯞ ꯑꯃꯠꯇ ꯂꯧꯕ ꯌꯥꯔꯣꯏ ꯍꯥꯏꯅ ꯐꯣꯔꯝ ꯑꯁꯤꯅ ꯋꯥꯔꯅꯤꯡ ꯇꯧꯔꯛꯂꯤ꯫ CBIꯅ ꯍꯦꯃꯟꯖꯤꯠ ꯑꯃꯁꯨꯡ ꯂꯤꯟꯊꯣꯏꯉꯥꯝꯕꯤ ꯃꯥꯡꯈꯤꯕꯒꯤ ꯆꯥꯔꯖ ꯁꯤꯠ ꯊꯥꯡꯒꯠꯂꯛꯂꯦ꯫ CBIꯅ ꯂꯧꯈꯠꯈꯤꯕ ꯑꯇꯣꯞꯄ ꯀꯦꯁꯁꯤꯡꯒꯤꯅ ꯇ꯭ꯔꯥꯌꯦꯜ ꯆꯠꯊꯕ ꯍꯧꯈ꯭ꯔꯦ꯫ ꯀꯨꯝꯖꯥ 2023ꯒꯤ ꯃꯦ 3ꯗꯒꯤ ꯍꯧꯔꯛꯈꯤꯕ ꯏꯔꯥꯡ ꯑꯁꯤꯒꯤ ꯃꯅꯨꯡ ꯆꯟꯅ ꯆꯍꯤ ꯑꯗꯨꯃꯛꯀꯤ ꯖꯨꯂꯥꯏ ꯊꯥꯗ ꯃꯍꯩꯔꯣꯏ ꯐꯤꯖꯝ ꯍꯦꯃꯟꯖꯤꯠ ꯑꯃꯁꯨꯡ ꯍꯤꯖꯝ ꯂꯤꯟꯊꯣꯏꯉꯥꯝꯕꯤ ꯀꯨꯀꯤ ꯃꯤꯂꯤꯇꯦꯟꯠꯁꯤꯡꯅ ꯐꯥꯈꯤꯕꯗꯒꯤ ꯊꯤꯕ ꯈꯪꯗꯅ ꯂꯩꯔꯤꯕ ꯀꯦꯁ ꯑꯁꯤꯕꯨ ꯁꯨꯄ꯭ꯔꯤꯝ ꯀꯣꯔꯠꯀꯤ ꯗꯤꯔꯦꯛꯇꯤꯚ ꯃꯇꯨꯡ ꯏꯟꯅ CBIꯅ ꯊꯤꯒꯠꯍꯟꯗꯨꯅ ꯀꯦꯁ ꯑꯁꯤꯒꯤ ꯍꯤꯌꯥꯔꯤꯡ ꯒꯨꯋꯥꯍꯥꯇꯤꯗ ꯄꯥꯡꯊꯣꯛꯇꯨꯅ ꯂꯥꯛꯂꯤ ꯑꯃꯗꯤ CBIꯅ ꯀꯦꯁ ꯑꯁꯤꯒꯤ ꯆꯞ ꯆꯥꯕ ꯏꯟꯚꯦꯁꯇꯤꯒꯦꯁꯟ ꯂꯣꯏꯔꯗꯨꯅ ꯃꯤꯑꯣꯏ ꯃꯔꯤꯒꯤ ꯃꯊꯛꯇ ꯆꯥꯔꯖ ꯁꯤꯠ ꯊꯥꯡꯒꯠꯂꯛꯈ꯭ꯔꯦ ꯍꯥꯏꯔꯤ꯫ ꯌꯥꯝꯅ ꯅꯨꯡꯉꯥꯏꯇꯕ ꯊꯧꯗꯣꯛ ꯑꯃ ꯑꯣꯏꯈꯤꯕ ꯂꯤꯟꯊꯣꯏꯉꯥꯝꯕꯤ ꯑꯃꯁꯨꯡ ꯍꯦꯃꯟꯖꯤꯠ ꯀꯨꯀꯤ ꯃꯤꯂꯤꯇꯦꯟꯠꯅ ꯆꯤꯡꯅꯕꯁꯤꯡꯅ ꯐꯥꯗꯨꯅ ꯊꯤꯕ ꯈꯪꯗ꯭ꯔꯕ ꯃꯇꯨꯡ ꯊꯥ 3 ꯐꯥꯔꯛꯄꯗ ꯍꯦꯃꯟꯖꯤꯠ ꯑꯃꯁꯨꯡ ꯂꯤꯟꯊꯣꯏꯉꯥꯝꯕꯤꯒꯤ ꯐꯣꯇꯣꯁꯤꯡ ꯁꯣꯁꯤꯌꯦꯜ ꯃꯦꯗꯤꯌꯥꯗ ꯊꯥꯗꯣꯔꯛꯇꯨꯅ ꯃꯤꯌꯥꯝ ꯄꯨꯝꯕꯒꯤ ꯋꯥꯈꯜꯗ ꯑꯀꯤꯕ ꯑꯃꯗꯤ ꯅꯨꯡꯉꯥꯏꯇꯕ ꯀꯌꯥ ꯄꯣꯛꯍꯟꯈꯤ꯫ ꯀꯦꯁ ꯑꯁꯤꯒ ꯃꯔꯤ ꯂꯩꯅꯅ CBIꯅ ꯏꯟꯚꯦꯁꯇꯤꯒꯦꯁꯟ ꯇꯧꯗꯨꯅ ꯆꯦꯟꯅꯕꯅꯤ ꯍꯥꯏꯕ ꯃꯤꯑꯣꯏ ꯃꯔꯤ ꯂꯤꯡꯒꯦꯟꯅꯩꯆꯣꯡ ꯄꯥꯎꯃꯤꯂꯨꯟ ꯍꯥꯎꯀꯤꯞ, ꯔꯤꯁꯃꯥꯟ ꯁꯨꯋꯥꯜ ꯍꯥꯎꯀꯤꯞ ꯑꯃꯁꯨꯡ ꯄꯥꯎꯂꯨꯃꯥꯡꯒꯤ ꯃꯊꯛꯇ CBIꯅ ꯆꯥꯔꯖ ꯁꯤꯠ ꯊꯥꯡꯒꯠꯂꯛꯈꯤꯕꯅꯤ꯫ ꯑꯗꯨꯕꯨ ꯍꯧꯖꯤꯛ ꯐꯥꯎꯕꯒꯤ ꯑꯣꯏꯅ ꯁ꯭ꯄꯦꯁꯤꯌꯦꯜ ꯀꯣꯔꯠ CBI ꯒꯨꯋꯥꯍꯥꯇꯤꯅ ꯑꯦꯀ꯭ꯌꯨꯁ ꯃꯔꯤ ꯑꯁꯤꯒꯤ ꯃꯊꯛꯇ ꯆꯥꯔꯖ ꯐ꯭ꯔꯦꯝ ꯇꯧꯕꯗꯤ ꯂꯩꯇ꯭ꯔꯤ꯫ ꯀꯦꯁ ꯑꯁꯤꯒꯤ ꯏꯀꯣꯟ ꯀꯣꯟꯕ ꯍꯤꯌꯥꯔꯤꯡ ꯃꯃꯥꯡ ꯆꯍꯤꯒꯤ ꯗꯤꯁꯦꯝꯕꯔ 16ꯇ ꯍꯥꯏꯔꯤꯕ ꯀꯣꯔꯠ ꯑꯁꯤꯗ ꯄꯥꯡꯊꯣꯛꯈꯤ, ꯑꯗꯨꯒ ꯑꯦꯀ꯭ꯌꯨꯁꯁꯤꯡꯒꯤ ꯀꯥꯎꯟꯁꯤꯜꯁꯤꯡꯅ ꯀꯣꯔꯠ ꯑꯁꯤꯗ ꯍꯥꯏꯔꯤꯕ ꯑꯦꯀ꯭ꯌꯨꯁꯁꯤꯡ ꯑꯁꯤꯗ ꯗꯤꯖꯤꯇꯦꯜ ꯑꯣꯏꯕ ꯗꯣꯀꯨꯃꯦꯟꯠꯁꯤꯡ ꯄꯤꯒꯗꯕ ꯋꯥꯠꯂꯤ ꯍꯥꯏꯅ ꯁꯕꯃꯤꯁꯟ ꯄꯤꯈꯤꯕꯒ ꯂꯣꯏꯅꯅ ꯀꯣꯔꯠ ꯑꯁꯤꯅꯁꯨ ꯃꯊꯪꯒꯤ ꯍꯤꯌꯥꯔꯤꯡ ꯁꯦꯠ ꯇꯧꯗꯨꯅ ꯊꯝꯈꯤꯕꯅꯤ꯫ ꯑꯃꯔꯣꯝꯗ, CBIꯅ ꯆꯥꯔꯖ ꯁꯤꯠ ꯁꯕꯃꯤꯠ ꯇꯧꯔꯛꯈꯤꯕ ꯀꯦꯁ ꯍꯥꯏꯕꯗꯤ ꯏꯔꯥꯡ ꯃꯅꯨꯡꯗ ꯊꯧꯕꯥꯜ ꯗꯤꯁꯇ꯭ꯔꯤꯛꯀꯤ ꯑꯦꯔꯤꯌꯥ ꯈꯔꯗ ꯅꯨꯄꯤ ꯈꯔ ꯃꯤꯌꯥꯝꯅ ꯈꯣꯡꯒꯣꯏꯅꯗꯨꯅ ꯄꯨꯈꯤꯕ ꯀꯦꯁꯀ ꯃꯔꯤ ꯂꯩꯅꯅ ꯃꯤꯑꯣꯏ ꯇꯔꯨꯛꯀꯤ ꯃꯊꯛꯇ ꯀꯣꯔꯠ ꯑꯁꯤꯅꯁꯨ ꯆꯥꯔꯖ ꯐ꯭ꯔꯦꯝ ꯇꯧꯈꯤꯕꯒ ꯂꯣꯏꯅꯅ ꯑꯃꯗꯤ ꯑꯦꯀ꯭ꯌꯨꯁ ꯇꯔꯨꯛ ꯑꯁꯤꯅꯁꯨ ꯃꯈꯣꯏꯗ ꯁꯤꯈꯤꯕ ꯃꯔꯥꯜꯁꯤꯡ ꯑꯗꯨ ꯃꯁꯥꯅ ꯌꯥꯖꯗꯦ ꯍꯥꯏꯔꯛꯄꯗꯒꯤ Special CBI Court of Chhatra Bhushan ꯒꯣꯒꯣꯏꯒꯤ ꯀꯣꯔꯠꯅ ꯉꯁꯤꯗꯒꯤ ꯇ꯭ꯔꯥꯌꯦꯜ ꯆꯠꯊꯕ ꯍꯧꯈ꯭ꯔꯦ ꯍꯥꯏꯔꯤ꯫ ꯃꯊꯪ ꯃꯅꯥꯎ ꯅꯥꯏꯅ ꯃꯅꯤꯄꯨꯔꯗ ꯊꯣꯛꯈꯤꯕ ꯏꯔꯥꯡ ꯑꯁꯤꯒ ꯃꯔꯤ ꯂꯩꯅꯅ CBIꯅ ꯂꯧꯈꯠꯈꯤꯕ ꯅꯨꯄꯤꯗ ꯆꯠꯊꯕ ꯀ꯭ꯔꯥꯏꯝ, ꯃꯤ ꯇꯥꯕ ꯈꯨꯜꯂꯛꯇ ꯆꯪꯂꯛꯇꯨꯅ ꯌꯨꯝ ꯀꯩ ꯃꯩ ꯊꯥꯕ ꯑꯃꯁꯨꯡ ꯐꯨ ꯆꯩꯕꯅꯆꯤꯡꯕ ꯀꯦꯁꯁꯤꯡ CBIꯅ ꯂꯧꯈꯠꯈꯤꯕꯁꯤꯡ ꯑꯁꯤꯒꯤ ꯆꯥꯔꯖꯁꯤꯡꯁꯨ ꯐ꯭ꯔꯦꯝ ꯇꯧꯗꯨꯅ ꯁ꯭ꯄꯦꯁꯤꯌꯦꯜ CBI court ꯒꯨꯋꯥꯍꯥꯇꯤꯗ ꯃꯊꯪ ꯃꯊꯪ ꯁꯦꯁꯟ ꯇ꯭ꯔꯥꯌꯦꯜꯒꯤꯗꯃꯛꯇ ꯂꯥꯟꯈꯠꯂꯛꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯀꯨꯀꯤ ꯄꯨꯝꯅꯃꯛ ꯌꯦꯛꯅꯕ ꯑꯣꯏꯅ ꯂꯧꯗꯦ꯫ ꯂꯝꯗꯝ ꯑꯁꯤꯗ ꯂꯩꯔꯤꯕ ꯀꯨꯀꯤ ꯄꯨꯝꯅꯃꯛ ꯌꯦꯛꯅꯕ ꯑꯣꯏꯅ ꯂꯧꯗꯦ꯫ ꯑꯥꯏꯟ ꯀꯥꯏꯅ ꯅꯔꯣꯟꯗ ꯍꯩꯖꯤꯜꯂꯛꯈꯤꯕ ꯃꯤꯇꯣꯞꯁꯤꯡ ꯈꯟꯗꯣꯛꯂꯒ ꯂꯝꯗꯝ ꯑꯁꯤꯒꯤ ꯇꯁꯦꯡ ꯇꯁꯦꯡꯕ ꯌꯦꯜꯍꯧ ꯐꯨꯔꯨꯞꯁꯤꯡ ꯄꯨꯟꯅ ꯍꯤꯡꯃꯤꯟꯅꯁꯤ ꯍꯥꯏꯕꯅꯤ ꯍꯥꯏꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯉꯁꯤ ꯈꯨꯔꯥꯏ ꯁꯥꯖꯣꯜ ꯂꯩꯀꯥꯏꯗ ꯂꯩꯕ ꯏꯃꯥ ꯂꯥꯏ ꯈꯨꯔꯨꯝꯕꯤ ꯁꯪꯂꯦꯟꯗ Warrior of the Separate Land ꯍꯥꯏꯅ ꯃꯤꯡꯊꯣꯟꯕ ꯂꯥꯏꯔꯤꯛ ꯑꯃ ꯐꯣꯡꯕꯒꯤ ꯊꯧꯔꯝꯗ ꯁꯥꯏꯗꯣꯜꯗ ꯄꯥꯎꯃꯤꯁꯤꯡꯅ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯂꯝꯗꯝ ꯑꯁꯤꯒꯤꯗꯃꯛꯇ ꯂꯩꯕꯥꯛ ꯃꯤꯌꯥꯝꯅ ꯍꯣꯠꯅꯔꯤꯕ ꯑꯁꯤꯒꯤ ꯃꯊꯛꯇ ꯑꯔꯥꯝꯕꯥꯏ ꯇꯦꯡꯒꯣꯜꯅꯁꯨ ꯂꯩꯕꯥꯛꯀꯤꯗꯃꯛꯇ ꯑꯉꯝꯕ ꯊꯥꯛꯇ ꯍꯣꯠꯅꯔꯤ꯫ ꯑꯔꯥꯝꯕꯥꯏ ꯇꯦꯡꯒꯣꯜ ꯈꯛ ꯅꯠꯇꯅ ꯄꯣꯂꯤꯇꯤꯀꯦꯜ ꯄꯥꯔꯇꯤ, CSO ꯁꯤꯡꯁꯨ ꯑꯃꯗꯤ ꯂꯅꯥꯏ ꯃꯤꯑꯣꯏꯁꯤꯡꯅꯁꯨ ꯃꯁꯥ ꯃꯁꯥꯒꯤ ꯑꯉꯝꯕ ꯊꯥꯛꯇ ꯂꯩꯕꯥꯛꯀꯤꯗꯃꯛꯇ ꯑꯉꯝꯕ ꯊꯥꯛꯇ ꯍꯣꯠꯅꯔꯤ꯫ ꯃꯁꯤꯗ ꯄꯦꯟꯗꯕ ꯑꯃ ꯂꯩꯔꯕꯗꯤ ꯃꯤꯌꯥꯝꯒꯤ ꯃꯤꯍꯨꯠꯁꯤꯡꯒꯤ ꯃꯔꯛꯇ ꯋꯥꯈꯜꯂꯣꯟ ꯇꯤꯟꯅꯗꯕꯒꯤ ꯐꯤꯕꯝ ꯑꯃ ꯂꯩꯔꯤꯕ ꯑꯁꯤꯅꯤ꯫ ꯃꯤꯌꯥꯝꯒꯤ ꯃꯤꯍꯨꯠꯁꯤꯡꯅ ꯃꯁꯥ ꯃꯁꯥꯒꯤ ꯅꯥꯄꯜ ꯇꯨꯡꯑꯣꯏꯅ ꯊꯝꯂꯒ ꯏꯔꯩꯕꯥꯛ ꯏꯔꯝꯗꯝ ꯑꯁꯤ ꯀꯟꯅꯅꯕ ꯄꯨꯟꯅ ꯍꯣꯠꯅꯕꯤꯌꯨ꯫ ꯑꯔꯥꯝꯕꯥꯏ ꯇꯦꯡꯒꯣꯜꯅ ꯏꯔꯝꯗꯝ ꯃꯅꯤꯄꯨꯔ ꯑꯁꯤꯕꯨ ꯀꯟꯅꯕ ꯃꯇꯝ ꯄꯨꯝꯅꯃꯛꯇ ꯁꯦꯝ ꯁꯥꯗꯨꯅ ꯂꯩ꯫ ꯀꯔꯤꯒꯨꯝꯕ ꯂꯩꯕꯥꯛꯀꯤ ꯄꯥꯡꯊꯣꯛꯇꯕ ꯌꯥꯗꯕ ꯇꯥꯟꯖꯥ ꯂꯥꯛꯂꯕꯗꯤ ꯊꯋꯥꯏ ꯐꯥꯎꯕ ꯊꯥꯗꯣꯛꯇꯨꯅ ꯏꯔꯩꯕꯥꯛꯀꯤꯗꯃꯛꯇ ꯂꯦꯞꯀꯅꯤ꯫ ꯑꯃꯔꯣꯝꯗ ꯑꯥꯏꯟ ꯀꯥꯏꯅ ꯅꯔꯣꯜꯗ ꯆꯪꯁꯤꯜꯂꯛꯂꯤꯕ ꯃꯤꯇꯣꯞꯁꯤꯡꯅ ꯑꯩꯈꯣꯏꯒꯤ ꯗꯦꯃꯣꯒ꯭ꯔꯥꯐꯤꯗ ꯑꯀꯟꯕ ꯁꯥꯐꯨ ꯀꯌꯥ ꯄꯤꯔꯛꯂꯤ꯫ ꯃꯁꯤꯗ ꯅꯠꯇꯅ ꯃꯈꯣꯏꯅ ꯂꯝꯗꯝ ꯑꯁꯤꯗ ꯄꯤꯔꯛꯂꯤꯕ ꯗ꯭ꯔꯒꯀꯤ ꯄ꯭ꯔꯣꯕ꯭ꯂꯦꯝꯁꯤꯡ ꯑꯁꯤ ꯃꯤꯌꯥꯝ ꯄꯨꯝꯅꯃꯛꯅ ꯈꯪꯅꯔꯕ ꯋꯥꯐꯝꯅꯤ꯫ ꯃꯔꯝ ꯑꯗꯨꯅ ꯕꯦꯁ ꯌꯥꯔ ꯑꯃ ꯊꯝꯂꯒ NRC ꯅꯠꯇ꯭ꯔꯒꯅ ꯃꯁꯤꯒ ꯃꯥꯟꯅꯕ ꯊꯧꯁꯤꯜ ꯑꯃ ꯄꯥꯡꯊꯣꯛꯇꯨꯅ ꯃꯤꯇꯣꯞꯁꯤꯡ ꯈꯟꯗꯣꯛꯄ ꯃꯊꯧ ꯇꯥꯏ ꯍꯥꯏꯈꯤ꯫ ꯁꯦꯅꯥꯄꯇꯤ ꯗꯤꯁꯇ꯭ꯔꯤꯛꯀꯤ ꯃꯐꯝ 71ꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯁꯦꯟꯇ꯭ꯔꯦꯜ ꯑꯃꯁꯨꯡ ꯁ꯭ꯇꯦꯠ ꯐꯣꯔꯁꯀꯤ ꯑꯦꯟꯇꯤ ꯅꯥꯔꯀꯣꯇꯤꯛ ꯇꯥꯁ꯭ꯛ ꯐꯣꯔꯁꯁꯤꯡꯅ ꯆꯠꯊꯔꯛꯄ ꯑꯥꯏꯟ ꯀꯥꯏꯅ ꯄꯣꯄꯤ ꯄꯥꯝꯕꯤꯁꯤꯡ ꯌꯥꯟꯊꯠꯄꯒꯤ ꯑꯣꯄꯔꯦꯁꯟꯗ ꯁꯔꯨꯛ ꯑꯃ ꯑꯣꯏꯅ ꯍꯧꯈꯤꯕ ꯅꯨꯃꯤꯠ ꯅꯤꯅꯤ ꯑꯁꯤꯗ ꯁꯦꯅꯥꯄꯇꯤ ꯗꯤꯁꯇ꯭ꯔꯤꯛꯀꯤ ꯃꯐꯝ 71ꯗ ꯑꯥꯏꯟ ꯀꯥꯏꯅ ꯊꯥꯔꯝꯕ ꯄꯣꯄꯤ ꯄꯥꯝꯕꯤꯁꯤꯡ ꯃꯥꯡꯍꯟ ꯇꯥꯛꯍꯟꯈꯤꯕꯒ ꯂꯣꯏꯅꯅ ꯃꯐꯝꯁꯤꯡ ꯑꯗꯨꯗ ꯁꯥꯔꯝꯕ ꯂꯧꯇꯥꯡꯁꯪ 11ꯁꯨ ꯃꯥꯡꯍꯟ ꯇꯥꯛꯍꯟꯈ꯭ꯔꯦ ꯍꯥꯏꯅ ꯑꯣꯐꯤꯁꯤꯌꯦꯜꯒꯤ ꯁꯣꯔꯁꯅ ꯐꯣꯡꯗꯣꯔꯛꯂꯤ꯫ ꯑꯣꯐꯤꯁꯤꯌꯦꯜ ꯁꯣꯔꯁꯅ ꯃꯈꯥ ꯇꯥꯔꯗꯨꯅ ꯍꯥꯏ, ꯁꯦꯅꯥꯄꯇꯤ ꯗꯤꯁꯇ꯭ꯔꯤꯛꯀꯤ ꯅꯥꯒꯥꯂꯦꯟꯒ ꯇꯥꯏꯅꯕ ꯆꯤꯡꯒꯤ ꯃꯐꯝ 71ꯗ ꯑꯥꯏꯟ ꯀꯥꯏꯅ ꯄꯣꯄꯤ ꯊꯥꯔꯦ ꯍꯥꯏꯕꯒꯤ ꯄꯥꯎ ꯑꯦꯟꯇꯤ ꯅꯥꯔꯀꯣꯇꯤꯛ ꯇꯥꯁ꯭ꯛ ꯐꯣꯔꯁ ꯏꯟꯇꯤꯂꯤꯖꯦꯟꯁꯅ ꯄꯤꯔꯛꯄ ꯄꯥꯎ ꯑꯃꯗꯤ ꯑꯦꯔꯤꯌꯦꯜ ꯁꯔꯚꯦ ꯇꯧꯗꯨꯅ ꯃꯐꯝ ꯑꯗꯨ ꯆꯞ ꯆꯥꯅ ꯈꯪꯗꯣꯛꯂꯕ ꯃꯇꯨꯡ ꯁꯦꯅꯥꯄꯇꯤ ꯐꯣꯔꯦꯁꯠ ꯗꯤꯕꯤꯖꯟꯒꯤ ꯑꯣꯐꯤꯁꯤꯌꯦꯜꯁꯤꯡ ꯑꯃꯗꯤ ꯁ꯭ꯇꯥꯐꯁꯤꯡꯒꯤ ꯃꯇꯦꯡꯒ ꯂꯣꯏꯅꯅ ꯇꯥꯁ꯭ꯛ ꯐꯣꯔꯁ ꯑꯁꯤꯅ ꯁꯦꯅꯥꯄꯇꯤ ꯑꯃꯗꯤ ꯅꯥꯒꯥꯂꯦꯟꯒ ꯇꯥꯏꯅꯔꯤꯕ ꯉꯥꯇꯟ ꯆꯤꯡꯁꯥꯡ ꯄꯔꯦꯡ ꯍꯥꯏꯕꯗꯤ ꯈꯥꯕꯨꯡ ꯈꯨꯜꯒꯤ ꯂꯋꯥꯔ ꯑꯃꯗꯤ ꯑꯄꯔ ꯔꯦꯟꯖꯇ ꯂꯝ ꯑꯦꯀꯔ 31ꯗ ꯊꯥꯔꯝꯕ ꯄꯣꯄꯤꯁꯤꯡ ꯑꯍꯥꯟꯕ ꯑꯣꯏꯅ ꯌꯥꯟꯊꯠꯇꯨꯅ ꯃꯥꯡꯍꯟ ꯇꯥꯛꯍꯟꯈꯤ꯫ ꯑꯅꯤꯁꯨꯕ ꯑꯣꯄꯔꯦꯁꯟꯗ ꯍꯧꯈꯤꯕ ꯏꯔꯥꯏ ꯅꯨꯃꯤꯠꯇ ꯈꯥꯕꯨꯟ ꯚꯤꯂꯦꯖꯀꯤ ꯂꯋꯥꯔ ꯆꯤꯡꯁꯥꯡ ꯄꯔꯦꯡꯗ ꯌꯥꯝꯅ ꯆꯥꯎꯅ ꯆꯠꯊꯈꯤꯕ ꯑꯣꯄꯔꯦꯁꯟ ꯑꯗꯨꯗ ꯁꯦꯅꯥꯄꯇꯤ ꯗꯤꯁꯇ꯭ꯔꯤꯛꯀꯤ SP, additional SP, LO, SDPO, ꯃꯔꯥꯝ PS, ꯇꯗꯨꯕꯤ PS, ꯃꯥꯎ PS, CRPF, Assam rifles ꯑꯃꯁꯨꯡ ꯑꯦꯛꯖꯤꯀ꯭ꯌꯨꯇꯤꯚ ꯃꯦꯖꯤꯁꯇ꯭ꯔꯦꯠ ꯌꯥꯎꯕ ꯑꯄꯨꯟꯕ ꯇꯤꯝ ꯑꯃꯅ ꯂꯝ ꯑꯦꯀꯔ 40 ꯔꯣꯝꯒꯤ ꯃꯐꯝꯁꯤꯡ ꯄꯣꯄꯤ ꯄꯥꯝꯕꯤꯁꯤꯡ ꯌꯥꯟꯊꯠꯈꯤꯕꯒ ꯂꯣꯏꯅꯅ ꯃꯐꯝꯁꯤꯡ ꯑꯗꯨꯗ ꯁꯥꯔꯝꯕ ꯂꯧꯇꯥꯡꯁꯪ 10ꯁꯨ ꯃꯥꯡꯍꯟ ꯇꯥꯛꯍꯟꯈꯤ꯫ ꯂꯣꯏꯅꯅ ꯃꯈꯥ ꯇꯥꯅ ꯑꯣꯄꯔꯦꯁꯟ ꯑꯗꯨꯗ ꯄꯣꯄꯤ ꯊꯥꯔꯝꯕ ꯃꯤꯑꯣꯏꯁꯤꯡꯅ ꯁꯤꯖꯤꯟꯅꯔꯝꯕ ꯄꯣꯠꯂꯝꯁꯤꯡ, ꯐꯔꯇꯤꯂꯥꯏꯖꯔꯒꯤ ꯄꯣꯠꯂꯝꯁꯤꯡ, ꯊꯨꯝ, ꯏꯁꯤꯡ ꯆꯥꯏꯅꯕ ꯄꯥꯏꯞ ꯑꯃꯗꯤ ꯁ꯭ꯄ꯭ꯔꯦ ꯄꯝꯁꯤꯡꯁꯨ ꯐꯥꯒꯠꯇꯨꯅ ꯃꯥꯡꯍꯟ ꯇꯥꯛꯍꯟꯈꯤ ꯍꯥꯏꯔꯤ꯫ ꯄꯦꯇ꯭ꯔꯣꯜ ꯄꯝꯁꯤꯡ ꯊꯣꯡ ꯂꯣꯟꯕꯒꯤ ꯈꯣꯡꯖꯪ ꯆꯪꯁꯤꯟꯕ ꯍꯧꯈ꯭ꯔꯦ꯫ ꯄꯦꯇ꯭ꯔꯣꯜ ꯄꯝ ꯑꯃꯗ ꯕꯣꯝ ꯂꯪꯁꯤꯟꯗꯨꯅ ꯄꯣꯈꯥꯏꯍꯟꯕ ꯊꯧꯔꯥꯡꯒꯤ ꯃꯥꯌꯣꯛꯇ ꯃꯅꯤꯄꯨꯔꯒꯤ ꯄꯦꯇ꯭ꯔꯣꯂꯤꯌꯝ ꯗꯤꯂꯔ ꯐ꯭ꯔꯦꯇꯔꯅꯤꯇꯤꯅ ꯃꯇꯝ ꯀꯛꯇꯅ ꯄꯝꯁꯤꯡꯗ ꯊꯥꯎ ꯄꯤꯗꯕꯒꯤ ꯈꯣꯡꯖꯪ ꯆꯪꯁꯤꯟꯈꯤꯕ ꯍꯧꯈ꯭ꯔꯦ꯫ ꯄꯟꯕ ꯌꯥꯕꯗꯤ ꯇꯝꯄꯥꯛꯇ ꯂꯩꯔꯤꯕ ꯊꯥꯎꯒꯤ ꯄꯝꯁꯤꯡꯗ ꯃꯇꯝ ꯀꯛꯇꯅ ꯊꯣꯡ ꯂꯣꯟꯕꯒꯤ ꯈꯣꯡꯖꯪ ꯆꯪꯁꯤꯜꯂꯒꯅꯤ ꯍꯥꯏꯕ ꯄꯥꯎ ꯇꯥꯅꯔꯛꯄꯗꯒꯤ ꯉꯔꯥꯡ ꯅꯨꯃꯤꯗꯥꯡ ꯋꯥꯏꯔꯝꯗꯒꯤ ꯍꯧꯔꯒ ꯄꯦꯇ꯭ꯔꯣꯜ ꯄꯝꯁꯤꯡ ꯊꯥꯎ ꯍꯥꯟꯕ ꯂꯥꯛꯅꯕ ꯃꯤꯌꯥꯝꯅ ꯆꯤꯛꯅ ꯆꯥꯏꯅꯕ ꯉꯝꯈꯤꯗꯦ꯫ ꯍꯧꯈꯤꯕ ꯁꯒꯣꯜꯁꯦꯟ ꯅꯨꯃꯤꯠꯀꯤ ꯅꯨꯃꯤꯗꯥꯡ ꯄꯨꯡ 8ꯒꯤ ꯃꯤꯅꯤꯠ 10 ꯔꯣꯝ ꯆꯠꯄ ꯃꯇꯝꯗ ꯃꯣꯏꯔꯥꯡ ꯀꯨꯝꯕꯤ ꯂꯝꯕꯤꯗ ꯂꯩꯕ BPCL petrol pump dealer MS ꯏꯂꯤꯗꯥꯁ fuel ꯁ꯭ꯇꯦꯁꯟꯗ ꯁꯛꯈꯪꯗꯕ ꯃꯤꯑꯣꯏ ꯈꯔꯅ ꯕꯣꯝ ꯂꯪꯁꯤꯟꯗꯨꯅ ꯄꯣꯈꯥꯏꯍꯟꯈꯤꯕ ꯊꯧꯗꯣꯛ ꯑꯗꯨ ꯌꯥꯅꯤꯡꯗꯕ ꯐꯣꯡꯗꯣꯛꯂꯗꯨꯅ ꯃꯇꯝ ꯀꯛꯇꯕ ꯊꯥꯎꯒꯤ ꯄꯝꯁꯤꯡ ꯊꯣꯡ ꯂꯣꯟꯕꯒꯤ ꯈꯣꯡꯖꯪ ꯑꯁꯤ ꯆꯪꯁꯤꯜꯂꯛꯈꯤꯕꯅꯤ꯫ ꯄ꯭ꯔꯁꯤꯗꯦꯟꯠ ꯔꯨꯜꯒꯤ ꯃꯈꯥꯗ ꯂꯩꯉꯥꯛꯂꯤꯕ ꯃꯅꯤꯄꯨꯔꯗ ꯒꯣꯚꯔꯅꯔꯗ ꯉꯔꯥꯡ MPDFꯀꯤ ꯃꯥꯏꯀꯩꯗꯒꯤ ꯄꯤꯁꯤꯟꯈꯤꯕ ꯆꯦꯔꯣꯜ ꯑꯃꯗ ꯊꯧꯗꯣꯛ ꯑꯗꯨꯕꯨ ꯍꯛꯆꯤꯟꯅ ꯂꯧꯏ ꯍꯥꯏꯅ ꯐꯣꯡꯗꯣꯛꯂꯝꯂꯗꯨꯅ ꯕꯣꯝ ꯂꯪꯁꯤꯟꯗꯨꯅ ꯄꯣꯈꯥꯏꯍꯟꯕꯒꯤ ꯊꯧꯗꯣꯛ ꯑꯁꯤ ꯑꯅꯤꯔꯛ ꯁꯨꯕ ꯑꯣꯏꯅ ꯃꯤꯑꯣꯏꯕꯒꯤ ꯄꯨꯟꯁꯤ ꯇꯦꯡꯁꯤꯡꯅꯕꯅꯤ꯫ ꯃꯁꯤꯒꯤ ꯃꯃꯥꯡꯗ ꯏꯀꯥꯟ ꯀꯥꯟꯅꯗꯅ ꯃꯃꯥꯡ ꯆꯍꯤꯒꯤ ꯗꯤꯁꯦꯝꯕꯔ ꯇꯥꯡ 6ꯇ ꯗꯤꯂꯔ ꯑꯃꯗ ꯇꯥꯔꯒꯦꯠ ꯇꯧꯈꯤꯕꯒꯤ ꯋꯥꯐꯝ ꯒꯣꯚꯔꯅꯔꯗꯁꯨ ꯈꯪꯍꯟꯈꯤꯕ ꯂꯩꯈ꯭ꯔꯦ꯫ ꯑꯣꯊꯣꯔꯤꯇꯤꯅ ꯍꯤꯔꯝ ꯑꯁꯤꯒꯤ ꯃꯇꯥꯡꯗ ꯄꯦꯇ꯭ꯔꯣꯜ ꯄꯝꯁꯤꯡ, ꯗꯤꯂꯔꯁꯤꯡ ꯑꯃꯗꯤ ꯁ꯭ꯇꯥꯐꯁꯤꯡꯗꯒꯤ ꯁꯦꯀ꯭ꯌꯨꯔꯤꯇꯤꯒꯤꯗꯃꯛꯇ ꯑꯀꯟꯕ ꯑꯦꯛꯁꯟ ꯂꯧꯈꯠꯈ꯭ꯔꯕꯁꯨ ꯗꯤꯂꯔꯁꯤꯡꯅ ꯃꯈꯥ ꯇꯥꯅ ꯑꯀꯟꯕ ꯊ꯭ꯔꯦꯠ ꯀꯌꯥ ꯃꯥꯌꯣꯛꯅꯔꯤ꯫ ꯕꯣꯝ ꯄꯣꯈꯥꯏꯍꯟꯕꯒꯤ ꯊꯧꯗꯣꯛ ꯑꯁꯤꯒꯤ ꯃꯅꯨꯡ ꯑꯃꯨꯛ ꯍꯟꯅ ꯑꯁꯤꯒꯨꯝꯕ ꯊꯧꯗꯣꯛ ꯑꯁꯤ ꯊꯣꯛꯇꯅꯕ ꯃꯔꯤ ꯂꯩꯅꯕ ꯑꯣꯊꯣꯔꯤꯇꯤꯅ ꯁꯦꯀ꯭ꯌꯨꯔꯤꯇꯤꯒꯤ ꯃꯇꯥꯡꯗ ꯑꯍꯦꯟꯕ ꯊꯕꯛ ꯂꯧꯈꯠꯇꯨꯅ ꯄꯦꯇ꯭ꯔꯣꯜ ꯄꯝꯁꯤꯡ, ꯗꯤꯂꯔꯁꯤꯡ ꯑꯃꯗꯤ ꯁ꯭ꯇꯥꯐꯁꯤꯡꯒꯤ ꯉꯥꯛ ꯁꯦꯟꯅꯕ ꯋꯥꯐꯝ ꯊꯝꯂꯛꯂꯤ꯫ ꯂꯣꯏꯅꯅ ꯕꯣꯝ ꯂꯪꯁꯤꯟꯗꯨꯅ ꯄꯣꯈꯥꯏꯍꯟꯈꯤꯕ ꯊꯧꯗꯣꯛ ꯑꯗꯨꯗ ꯑꯃꯥꯡ ꯑꯇꯥ ꯅꯪꯍꯟꯈꯤꯕ ꯑꯗꯨꯒꯤ ꯀꯝꯄꯦꯟꯁꯦꯁꯟ ꯂꯩꯉꯥꯛꯅ ꯄꯤꯕꯒ ꯂꯣꯏꯅꯅ ꯗꯤꯂꯔ ꯅꯠꯇ꯭ꯔꯒꯅ ꯁ꯭ꯇꯥꯐ ꯑꯃ ꯑꯁꯣꯛ ꯑꯄꯟ ꯌꯥꯎꯕ ꯅꯠꯇ꯭ꯔꯒꯅ ꯃꯤꯁꯤ ꯃꯤꯅꯥ ꯌꯥꯎꯔꯛꯄꯗ ꯁꯦꯜꯒꯤ ꯃꯇꯦꯡ ꯆꯥꯎꯅ ꯂꯩꯉꯥꯛꯀꯤ ꯃꯥꯏꯀꯩꯗꯒꯤ ꯐꯪꯍꯟꯒꯗꯕꯅꯤ ꯍꯥꯏꯔꯤ꯫ ꯄꯦꯇ꯭ꯔꯣꯜ ꯄꯝꯁꯤꯡꯒꯤ ꯃꯇꯝ ꯀꯛꯇꯅ ꯊꯣꯡ ꯂꯣꯟꯕꯒꯤ ꯈꯣꯡꯖꯪ ꯆꯪꯁꯤꯟꯈꯤꯕ ꯑꯁꯤꯅ ꯃꯤꯌꯥꯝ ꯄꯦꯇ꯭ꯔꯣꯜ ꯗꯤꯂꯔ ꯑꯃꯗ ꯂꯨꯄꯥ 150ꯗꯒꯤꯅ 200 ꯐꯥꯎꯕ ꯂꯩꯗꯨꯅ ꯑꯋꯥꯕ ꯈꯨꯗꯣꯡꯆꯥꯗꯕ ꯀꯌꯥ ꯃꯥꯌꯣꯛꯅꯕ ꯍꯧꯔꯦ꯫ ꯅꯤꯡꯁꯤꯡꯕ ꯌꯥꯕꯗꯤ ꯁ꯭ꯇꯦꯠꯀꯤ ꯃꯔꯤ ꯂꯩꯅꯕ ꯑꯣꯊꯣꯔꯤꯇꯤꯅ ꯃꯃꯥꯡ ꯊꯥꯗ ꯃꯤꯐꯝ ꯑꯃ ꯄꯥꯡꯊꯣꯛꯇꯨꯅ ꯄꯦꯇ꯭ꯔꯣꯜ ꯄꯝꯁꯤꯡꯗ ꯁꯦꯜ ꯆꯥꯎꯅ ꯗꯤꯃꯥꯟ ꯇꯧꯔꯛꯄ ꯑꯃꯗꯤ ꯂꯦꯞꯄ ꯂꯩꯇꯅ ꯀꯤꯍꯟ ꯈꯪꯍꯜꯂꯛꯄ ꯂꯩ ꯍꯥꯏꯗꯨꯅ MPDFꯀꯤ ꯃꯤꯍꯨꯠꯁꯤꯡꯒꯤ ꯃꯥꯏꯀꯩꯗꯒꯤ ꯈꯪꯍꯟꯈꯤꯕ ꯂꯩꯈꯤꯕꯅꯤ꯫ ꯂꯣꯏꯅꯅ ꯃꯃꯥꯡ ꯊꯥꯒꯤ ꯇꯥꯡ 28ꯗ ꯄꯝꯁꯤꯡ ꯊꯣꯡ ꯂꯣꯟꯕꯒꯤ ꯈꯣꯡꯖꯪ ꯆꯪꯁꯤꯜꯂꯒꯅꯤ ꯍꯥꯏꯅ ꯇꯧꯔꯝꯕ ꯑꯗꯨ ꯃꯅꯤꯄꯨꯔꯒꯤ ꯂꯩꯉꯥꯛ ꯑꯃꯗꯤ MPDF ꯑꯅꯤꯒꯤ ꯃꯔꯛꯇ ꯌꯥꯅꯕ ꯑꯃ ꯄꯨꯔꯛꯄꯗꯒꯤ ꯃꯇꯝ ꯈꯔ ꯌꯩꯊꯣꯛꯇꯨꯅ ꯂꯥꯛꯈꯤꯕꯅꯤ꯫ PMAY-U 2.0 ꯇꯝꯄꯥꯛꯇ ꯈꯛꯇ ꯄꯥꯏꯈꯠꯂꯝꯕ ꯑꯁꯤꯅ ꯆꯤꯡꯇꯝ ꯃꯆꯦꯠ ꯇꯥꯍꯟꯅꯕꯒꯤ ꯃꯃꯤ ꯇꯥꯏ, ꯄꯥꯔꯂꯤꯌꯥꯃꯦꯟꯇꯔꯤ ꯗꯦꯇꯥ꯫ ꯄꯥꯔꯂꯤꯌꯥꯃꯦꯟꯠꯀꯤ ꯅꯤꯡꯊꯝ ꯁꯦꯁꯟꯗ ꯔꯥꯖ꯭ꯌ ꯁꯚꯥꯗ Union Minister of State for Housing and Urban Affairsꯅ ꯇꯣꯈꯥꯟ ꯁꯥꯍꯨꯅ ꯊꯝꯈꯤꯕ ꯗꯦꯇꯥ ꯃꯇꯨꯡ ꯏꯟꯅ BJP ꯒꯣꯚꯔꯟꯃꯦꯟꯠꯀꯤ ꯐ꯭ꯂꯦꯒꯁꯤꯞ ꯄ꯭ꯔꯣꯒ꯭ꯔꯥꯝ ꯑꯣꯏꯅ ꯄꯥꯏꯈꯠꯈꯤꯕ ꯄ꯭ꯔꯙꯥꯟ ꯃꯟꯇ꯭ꯔꯤ ꯑꯋꯥꯁ ꯌꯣꯖꯅꯥ ꯑꯔꯕꯥꯟ ꯑꯁꯤ ꯃꯅꯤꯄꯨꯔꯒꯤ ꯇꯝꯄꯥꯛꯀꯤ ꯗꯤꯁꯇ꯭ꯔꯤꯛꯁꯤꯡ ꯈꯛꯇꯗ ꯄꯥꯏꯈꯠꯂꯝꯕ ꯊꯦꯡꯅꯕ ꯑꯁꯤꯅ ꯆꯤꯡꯇꯝ ꯃꯆꯦꯠ ꯇꯥꯍꯟꯕꯒꯤ ꯃꯃꯤ ꯇꯥꯏ ꯍꯥꯏꯅ ꯑꯦꯖꯦꯟꯁꯤꯁꯤꯡꯅ ꯐꯣꯡꯗꯣꯛꯅꯔꯛꯂꯤ꯫ ꯑꯦꯖꯦꯟꯁꯤꯒꯤ ꯄꯥꯎꯅ ꯍꯥꯏ, PMYU 2.0ꯒꯤ ꯃꯈꯥꯗ ꯃꯅꯤꯄꯨꯔ ꯁ꯭ꯇꯦꯠꯀꯤ ꯑꯣꯏꯅ ꯌꯨꯝ 56,045 ꯁꯥꯅꯕꯒꯤꯗꯃꯛꯇ ꯁꯦꯟꯇꯔꯅ ꯄꯨꯟꯅ ꯂꯨꯄꯥ ꯀ꯭ꯔꯣꯔ 867 ꯂꯥꯈ 95 ꯀꯥꯏꯊꯔꯛꯇꯨꯅ ꯌꯨꯝ ꯁꯥꯕꯒꯤ ꯊꯕꯛꯁꯤꯡ ꯄꯥꯏꯈꯠꯄ ꯍꯧꯔꯛꯈꯤ꯫ ꯑꯣꯐꯤꯁꯤꯌꯦꯜ ꯑꯣꯏꯕ ꯗꯇꯥꯒꯤ ꯃꯇꯨꯡ ꯏꯟꯅ, ꯃꯃꯥꯡ ꯆꯍꯤꯒꯤ ꯅꯕꯦꯝꯕꯔ ꯊꯥ ꯐꯥꯎꯕꯗ ꯁ꯭ꯀꯤꯝ ꯑꯁꯤꯒꯤ ꯃꯈꯥꯗ ꯄꯨꯟꯅ ꯌꯨꯝ 20,991 ꯁꯥꯕ ꯂꯣꯏꯈꯤꯕꯒ ꯂꯣꯏꯅꯅ ꯊꯥꯗꯣꯔꯛꯈꯤꯕ ꯁꯦꯟꯐꯝ ꯂꯨꯄꯥ ꯀ꯭ꯔꯣꯔ 542.36 ꯊꯥꯗꯣꯔꯛꯈꯤꯕꯒꯤ ꯃꯅꯨꯡꯗ ꯂꯨꯄꯥ ꯀ꯭ꯔꯣꯔ 468 ꯂꯥꯈ 53 ꯁꯤꯖꯤꯟꯅꯈ꯭ꯔꯦ ꯍꯥꯏꯅ ꯎꯠꯂꯤ꯫ ꯑꯗꯨꯕꯨ ꯌꯥꯝꯅ ꯉꯛꯂꯤꯕꯗꯤ ꯃꯅꯤꯄꯨꯔ ꯄꯨꯝꯕꯗ ꯆꯂꯥꯏꯒꯗꯕ ꯁ꯭ꯀꯤꯝ ꯑꯁꯤ ꯏꯝꯄ꯭ꯂꯤꯃꯦꯟ ꯇꯧꯕ ꯃꯇꯝꯗ ꯇꯝꯄꯥꯛꯀꯤ ꯗꯤꯁꯇ꯭ꯔꯤꯛ ꯏꯝꯐꯥꯜ ꯏꯁ, ꯏꯝꯐꯥꯜ ꯋꯦꯁ, ꯊꯧꯕꯥꯜ, ꯕꯤꯁꯅꯨꯄꯨꯔ, ꯀꯛꯆꯤꯡ ꯑꯃꯁꯨꯡ ꯖꯤꯔꯤꯕꯥꯝ ꯈꯛꯇꯗ ꯏꯝꯄ꯭ꯂꯤꯃꯦꯟ ꯇꯧꯔꯤꯕ ꯑꯁꯤꯅꯤ꯫ ꯑꯗꯨꯒ ꯂꯦꯝꯍꯧꯔꯤꯕ ꯆꯤꯡꯒꯤ ꯗꯤꯁꯇ꯭ꯔꯤꯛꯁꯤꯡ ꯍꯥꯏꯕꯗꯤ ꯆꯥꯟꯗꯦꯜ, ꯆꯨꯔꯥꯆꯥꯟꯄꯨꯔ, ꯀꯥꯡꯄꯣꯛꯄꯤ, ꯁꯦꯅꯥꯄꯇꯤ, ꯇꯃꯦꯡꯂꯣꯡ, ꯇꯦꯡꯅꯧꯄꯜ, ꯎꯈ꯭ꯔꯨꯜ, ꯀꯥꯝꯖꯣꯡ, ꯅꯣꯅꯦ ꯑꯃꯁꯨꯡ ꯐꯦꯔꯖꯣꯟ ꯗꯤꯁꯇ꯭ꯔꯤꯛꯁꯤꯡꯗ ꯁ꯭ꯀꯤꯝ ꯑꯁꯤ ꯏꯝꯄ꯭ꯂꯤꯃꯦꯟ ꯁꯨꯛꯇꯧ ꯇꯧꯗꯅ ꯊꯝꯂꯝꯕ ꯑꯁꯤꯅꯤ ꯍꯥꯏꯔꯤ꯫ ꯄꯥꯔꯂꯤꯌꯥꯃꯦꯟꯇꯔꯤ ꯗꯦꯇꯥ ꯑꯁꯤ ꯄꯥꯔꯂꯤꯌꯥꯃꯦꯟꯠꯀꯤ ꯍꯟꯗꯛ ꯄꯥꯡꯊꯣꯛꯈꯤꯕ ꯅꯤꯡꯊꯝ ꯁꯦꯁꯟ ꯑꯗꯨꯗ ꯔꯥꯖ꯭ꯌ ꯁꯚꯥꯒꯤ MP Maharaj Sanajaoba ꯂꯩꯁꯦꯝꯕꯅ Union Minister of State Housing and Urban Affairsꯀꯤ ꯄꯨꯛꯅꯤꯡ ꯆꯤꯡꯁꯤꯜꯂꯗꯨꯅ PMYUꯒꯤ ꯃꯈꯥꯗ ꯃꯅꯤꯄꯨꯔꯒꯤ ꯑꯣꯏꯅ ꯌꯨꯝ ꯀꯌꯥ ꯁꯥꯈ꯭ꯔꯕꯒꯦ ꯑꯃꯗꯤ ꯁ꯭ꯀꯤꯝ ꯑꯁꯤꯒꯤ ꯑꯣꯏꯅ ꯂꯨꯄꯥ ꯀꯌꯥ ꯔꯤꯂꯤꯁ ꯇꯧꯈ꯭ꯔꯕꯒꯦ ꯍꯥꯏꯅ ꯍꯪꯕ ꯃꯇꯝꯗ ꯌꯨꯅꯤꯌꯟ ꯃꯤꯅꯤꯁꯇꯔꯅ ꯇꯣꯈꯥꯟ ꯁꯍꯨꯅ ꯊꯝꯂꯛꯈꯤꯕ ꯗꯦꯇꯥꯗꯨ ꯌꯨꯝꯐꯝ ꯑꯣꯏꯕ ꯔꯦꯀꯣꯔꯗꯅꯤ ꯍꯥꯏꯔꯤ꯫ ꯌꯨꯅꯤꯌꯟ ꯃꯤꯅꯤꯁꯇꯔꯅ ꯍꯥꯎꯁꯇ ꯊꯝꯂꯛꯈꯤꯕ ꯗꯦꯇꯥꯒꯤ ꯃꯇꯨꯡ ꯏꯟꯅ ꯏꯝꯐꯥꯜ ꯏꯁ ꯗꯤꯁꯇ꯭ꯔꯤꯛꯅ ꯈ꯭ꯋꯥꯏꯗꯒꯤ ꯌꯥꯝꯅ ꯁꯦꯡꯁꯟ ꯇꯧꯗꯨꯅ ꯌꯨꯝ 16,050 ꯁꯥꯈꯤ꯫ ꯊꯧꯕꯥꯜꯒꯤ ꯑꯣꯏꯅ ꯌꯨꯝ 13,669, ꯏꯝꯐꯥꯜ ꯋꯦꯁꯀꯤ ꯑꯣꯏꯅ ꯌꯨꯝ 12,308, ꯕꯤꯁꯅꯨꯄꯨꯔꯗ 11,057, ꯀꯛꯆꯤꯡꯗ 2,318, ꯖꯤꯔꯤꯕꯥꯝꯗ 343 ꯁꯥꯈ꯭ꯔꯦ ꯍꯥꯏꯅ ꯔꯤꯄꯣꯔꯠ ꯇꯧꯈꯤ꯫ ꯑꯗꯨꯒ ꯂꯦꯝꯍꯧꯔꯤꯕ ꯆꯤꯡꯒꯤ ꯗꯤꯁꯇ꯭ꯔꯤꯛꯁꯤꯡꯗꯗꯤ ꯁ꯭ꯀꯤꯝ ꯑꯁꯤꯒꯤ ꯃꯇꯥꯡꯗ ꯃꯃꯤ ꯁꯨꯛꯇꯥ ꯇꯥꯕ ꯎꯈꯤꯗꯦ ꯍꯥꯏꯅꯁꯨ ꯔꯤꯄꯣꯔꯠ ꯑꯁꯤꯅ ꯃꯈꯥ ꯇꯥꯈꯤ꯫